ꯍꯧꯖꯤꯛ ꯊꯕꯛꯀꯤ ꯄꯥꯎ ꯄꯤꯖꯔꯤ꯫ ꯃꯅꯤꯄꯨꯔ ꯌꯨꯅꯤꯚꯔꯁꯤꯇꯤ ꯀꯥꯟꯆꯤꯄꯨꯔꯒꯤ ꯒ꯭ꯔꯨꯞ B ꯑꯃꯗꯤ Cꯒꯤ ꯍꯥꯡꯗꯨꯅ ꯂꯩꯔꯤꯕ ꯄꯣꯁꯠꯁꯤꯡꯒꯤꯗꯃꯛ ꯃꯇꯤꯛ ꯆꯥꯕ ꯀꯦꯟꯗꯤꯗꯦꯠꯁꯤꯡꯗꯒꯤ ꯗꯔꯈꯥꯁ ꯀꯧꯔꯤ꯫ ꯍꯥꯡꯗꯨꯅ ꯂꯩꯔꯤꯕ ꯐꯝꯁꯤꯡ ꯑꯗꯨꯗꯤ ꯁꯦꯛꯁꯟ ꯑꯣꯐꯤꯁꯔ ꯑꯍꯨꯝ, ꯁ꯭ꯇꯦꯅꯣꯒ꯭ꯔꯥꯐꯔ ꯑꯅꯤ, ꯁꯤꯅꯤꯌꯔ ꯑꯦꯁꯤꯁꯇꯦꯟꯠ ꯑꯅꯤ, ꯇꯦꯛꯅꯤꯀꯦꯜ ꯑꯦꯁꯤꯁꯇꯦꯟꯠ ꯅꯤꯄꯥꯟ, ꯑꯦꯁꯤꯁꯇꯦꯟꯠ ꯃꯔꯤ, ꯖꯨꯅꯤꯌꯔ ꯁ꯭ꯇꯦꯅꯣꯒ꯭ꯔꯥꯐꯔ ꯃꯔꯤ꯫ ꯗ꯭ꯔꯥꯏꯚꯔ ꯑꯍꯨꯝ, ꯀꯨꯛ ꯑꯍꯨꯝ, ꯂꯥꯏꯕ꯭ꯔꯦꯔꯤ ꯑꯦꯇꯦꯟꯗꯦꯟꯠ ꯑꯃ, ꯂꯦꯕꯣꯔꯦꯇꯣꯔꯤ ꯑꯦꯇꯦꯟꯗꯦꯟꯠ ꯑꯍꯨꯝ, ꯄꯤꯌꯣꯟ MTS 35ꯅꯤ꯫ ꯍꯥꯏꯔꯤꯕ ꯐꯝꯁꯤꯡ ꯑꯁꯤꯒꯤꯗꯃꯛ ꯃꯁꯥꯒꯤ ꯆꯍꯤ 18ꯗꯒꯤ 32 ꯐꯥꯎꯕꯒꯤ ꯃꯅꯨꯡꯗ ꯂꯩꯕ ꯄꯣꯁꯠꯁꯤꯡ ꯑꯁꯤꯒ ꯆꯥꯟꯅꯕ ꯃꯍꯩꯒꯤ ꯊꯥꯛ ꯂꯣꯏꯔꯕ ꯀꯦꯟꯗꯤꯗꯦꯠꯁꯤꯡꯅ ꯖꯨꯟ ꯊꯥꯒꯤ 13 ꯐꯥꯎꯕꯒꯤ ꯃꯅꯨꯡꯗ ꯗꯔꯈꯥꯁ ꯄꯤꯁꯤꯜꯂꯛꯄ ꯌꯥꯒꯅꯤ ꯍꯥꯏꯔꯤ꯫ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ ꯏꯝꯐꯥꯜꯅ ꯊꯥꯗꯣꯔꯛꯄ ꯅꯣꯇꯤꯐꯤꯀꯦꯁꯟ ꯑꯃꯒꯤ ꯃꯇꯨꯡ ꯏꯟꯅ, Assistant Stenographer, Senior Clerk, Junior Clerk ꯑꯃꯗꯤ ꯑꯦꯁꯤꯁꯇꯦꯟꯠ ꯇꯦꯛꯅꯤꯁꯤꯌꯟꯒꯤ ꯄꯣꯁꯠ ꯑꯃꯃꯝꯒꯤ ꯃꯇꯤꯛ ꯆꯥꯕ ꯀꯦꯟꯗꯤꯗꯦꯠꯁꯤꯡꯗꯒꯤ ꯗꯔꯈꯥꯁ ꯀꯧꯔꯤ꯫ ꯄꯣꯁꯠ ꯑꯁꯤꯒꯤꯗꯃꯛ ꯃꯁꯥꯒꯤ ꯆꯍꯤ 18ꯗꯒꯤ 28 ꯐꯥꯎꯕꯒꯤ ꯃꯅꯨꯡꯗ ꯂꯩꯕ ꯄꯣꯁꯠꯁꯤꯡ ꯑꯁꯤꯒ ꯆꯥꯟꯅꯕ ꯃꯍꯩꯒꯤ ꯊꯥꯛ ꯂꯣꯏꯔꯕ ꯀꯦꯟꯗꯤꯗꯦꯠꯁꯤꯡꯅ ꯖꯨꯟꯒꯤ 20 ꯐꯥꯎꯕꯒꯤ ꯃꯅꯨꯡꯗ ꯗꯔꯈꯥꯁ ꯄꯤꯁꯤꯜꯂꯛꯄ ꯌꯥꯒꯅꯤ ꯍꯥꯏꯔꯤ꯫ ꯇꯦꯔꯤꯇꯣꯔꯤꯌꯦꯜ ꯑꯥꯔꯃꯤꯅ ꯊꯥꯗꯣꯔꯛꯄ ꯅꯣꯇꯤꯐꯤꯀꯦꯁꯟ ꯑꯃꯒꯤ ꯃꯇꯨꯡ ꯏꯟꯅ, ꯍꯥꯡꯗꯨꯅ ꯂꯩꯔꯤꯕ ꯑꯥꯔꯃꯤ ꯑꯣꯐꯤꯁꯔ ꯄꯣꯁꯠ ꯅꯨꯄꯥꯒꯤ 18 ꯑꯃꯗꯤ ꯅꯨꯄꯤꯒꯤ ꯄꯣꯁꯠ ꯑꯃꯒꯤꯗꯃꯛ ꯃꯇꯤꯛ ꯆꯥꯕ ꯀꯦꯟꯗꯤꯗꯦꯠꯁꯤꯡꯗꯒꯤ ꯗꯔꯈꯥꯁ ꯀꯧꯔꯤ꯫ ꯐꯝ ꯑꯁꯤꯒꯤꯗꯃꯛ ꯃꯁꯥꯒꯤ ꯆꯍꯤ 18ꯗꯒꯤ 42 ꯐꯥꯎꯕꯒꯤ ꯃꯅꯨꯡꯗ ꯂꯩꯕ ꯒ꯭ꯔꯦꯖꯨꯑꯦꯠ ꯂꯣꯏꯔꯕ ꯀꯦꯟꯗꯤꯗꯦꯠꯁꯤꯡꯅ ꯖꯨꯟꯒꯤ ꯇꯥꯡ 10 ꯐꯥꯎꯕꯒꯤ ꯃꯅꯨꯡꯗ ꯗꯔꯈꯥꯁ ꯄꯤꯁꯤꯜꯂꯛꯄ ꯌꯥꯒꯅꯤ ꯍꯥꯏꯔꯤ꯫ ꯁ꯭ꯇꯦꯠ ꯕꯦꯡꯛ ꯑꯣꯐ ꯏꯟꯗꯤꯌꯥꯅ ꯊꯥꯗꯣꯔꯛꯄ ꯅꯣꯇꯤꯐꯤꯀꯦꯁꯟ ꯑꯃꯒꯤ ꯃꯇꯨꯡ ꯏꯟꯅ, ꯁꯔꯀꯜ ꯕꯦꯁ ꯑꯣꯐꯤꯁꯔꯒꯤ ꯍꯥꯡꯗꯨꯅ ꯂꯩꯔꯤꯕ ꯄꯣꯁꯠ 2600 ꯑꯃꯗꯤ CBO Manipur ꯌꯥꯎꯅ ꯅꯣꯔꯊ ꯏꯁ꯭ꯠ ꯁꯔꯀꯜꯒꯤ ꯄꯣꯁꯠ 100ꯒꯤꯗꯃꯛ ꯗꯔꯈꯥꯁ ꯀꯧꯔꯤ꯫ ꯐꯝꯁꯤꯡ ꯑꯁꯤꯒꯤꯗꯃꯛ ꯃꯁꯥꯒꯤ ꯆꯍꯤ 21ꯗꯒꯤ 30 ꯐꯥꯎꯕꯒꯤ ꯃꯅꯨꯡꯗ ꯂꯩꯕ ꯒ꯭ꯔꯦꯖꯨꯑꯦꯁꯟ ꯂꯣꯏꯔꯕ ꯑꯃꯗꯤ ꯕꯦꯡꯀꯤꯡ ꯁꯔꯚꯤꯁꯇ ꯆꯍꯤ 2ꯒꯤ ꯑꯦꯛꯁꯄꯤꯔꯤꯌꯦꯟꯁ ꯂꯩꯔꯤꯕ ꯀꯦꯟꯗꯤꯗꯦꯠꯁꯤꯡꯅ ꯊꯥ ꯑꯁꯤꯒꯤ 29 ꯐꯥꯎꯕꯒꯤ ꯃꯅꯨꯡꯗ ꯗꯔꯈꯥꯁ ꯄꯤꯁꯤꯜꯂꯛꯄ ꯌꯥꯒꯅꯤ ꯍꯥꯏꯔꯤ꯫ ꯕꯦꯡꯛ ꯑꯣꯐ ꯕꯔꯣꯗꯥꯅ ꯊꯥꯗꯣꯔꯛꯄ ꯅꯣꯇꯤꯐꯤꯀꯦꯁꯟ ꯑꯃꯒꯤ ꯃꯇꯨꯡ ꯏꯟꯅ, ꯍꯥꯡꯗꯨꯅ ꯂꯩꯔꯤꯕ ꯖꯨꯅꯤꯌꯔ ꯑꯣꯐꯤꯁ ꯑꯦꯁꯤꯁꯇꯦꯟꯠ ꯄꯤꯌꯣꯟ ꯃꯅꯤꯄꯨꯔ ꯑꯃꯒꯤꯗꯃꯛ ꯗꯔꯈꯥꯁ ꯀꯧꯔꯤ꯫ ꯄꯣꯁꯠ ꯑꯁꯤꯒꯤꯗꯃꯛ ꯃꯁꯥꯒꯤ ꯆꯍꯤ 18ꯗꯒꯤ 26 ꯐꯥꯎꯕꯒꯤ ꯃꯅꯨꯡꯗ ꯂꯩꯕ ꯃꯍꯩꯒꯤ ꯊꯥꯛ ꯀ꯭ꯂꯥꯁ 10 ꯂꯣꯏꯔꯕ ꯀꯦꯟꯗꯤꯗꯦꯠꯁꯤꯡꯅ ꯊꯥ ꯑꯁꯤꯒꯤ 23 ꯐꯥꯎꯕꯒꯤ ꯃꯅꯨꯡꯗ ꯗꯔꯈꯥꯁ ꯄꯤꯁꯤꯜꯂꯛꯄ ꯌꯥꯒꯅꯤ ꯍꯥꯏꯔꯤ꯫ ꯑꯦꯌꯔꯄꯣꯔꯠꯁ ꯑꯣꯊꯣꯔꯤꯇꯤ ꯑꯣꯐ ꯏꯟꯗꯤꯌꯥ, AAIꯅ ꯊꯥꯗꯣꯔꯛꯄ ꯅꯣꯇꯤꯐꯤꯀꯦꯁꯟ ꯑꯃꯒꯤ ꯃꯇꯨꯡ ꯏꯟꯅ, ꯖꯨꯅꯤꯌꯔ ꯑꯦꯛꯖꯤꯀ꯭ꯌꯨꯇꯤꯚ ꯑꯦꯌꯔ ꯇ꯭ꯔꯥꯐꯤꯛ ꯀꯟꯇ꯭ꯔꯣꯜꯒꯤ ꯍꯥꯡꯗꯨꯅ ꯂꯩꯔꯤꯕ ꯄꯣꯁꯠ 309ꯒꯤꯗꯃꯛ ꯊꯋꯥꯏ ꯌꯥꯎꯕ ꯀꯦꯟꯗꯤꯗꯦꯠꯁꯤꯡꯗꯒꯤ ꯗꯔꯈꯥꯁ ꯀꯧꯔꯤ꯫ ꯄꯣꯁꯠ ꯑꯁꯤꯒꯤꯗꯃꯛ ꯃꯁꯥꯒꯤ ꯆꯍꯤ 18ꯗꯒꯤ 27 ꯐꯥꯎꯕꯒꯤ ꯃꯅꯨꯡꯗ ꯂꯩꯕ ꯃꯍꯩꯒꯤ ꯊꯥꯛ BE, BTech, BSc ꯂꯣꯏꯔꯕ ꯀꯦꯟꯗꯤꯗꯦꯠꯁꯤꯡꯅ ꯊꯥ ꯑꯁꯤꯒꯤ 24 ꯐꯥꯎꯕꯒꯤ ꯃꯅꯨꯡꯗ ꯗꯔꯈꯥꯁ ꯄꯤꯁꯤꯜꯂꯛꯄ ꯌꯥꯒꯅꯤ ꯍꯥꯏꯔꯤ꯫ ꯃꯊꯛꯇ ꯄꯤꯖꯔꯤꯕ ꯊꯕꯛꯁꯤꯡ ꯑꯁꯤꯒꯤ ꯑꯀꯨꯞꯄ ꯃꯔꯣꯜ ꯕꯥꯕꯨꯄꯥꯔꯥꯗ ꯂꯩꯕ ꯖꯣꯕ ꯁꯦꯟꯇꯔꯗꯒꯤ ꯈꯪꯕꯤꯕ ꯌꯥꯒꯅꯤ ꯍꯥꯏꯔꯤ꯫